ꯇꯣꯛꯍꯜꯂꯣꯏ ꯍꯥꯏꯕꯁꯦ ꯁꯦꯟꯇꯔ ꯒꯚꯔꯟꯃꯦꯟꯠꯒꯤ ꯔꯣꯜ ꯆꯥꯎꯅ ꯂꯩ ꯍꯥꯏꯖꯔꯤꯕ꯫ ꯃꯗꯨꯅ ꯁꯦꯟꯇꯔ ꯒꯚꯔꯟꯃꯦꯟꯠꯗ ꯍꯧꯖꯤꯛ BJPꯅ ꯂꯦꯗ ꯇꯧꯔꯒ ꯄꯥꯏꯖꯔꯤꯕꯅꯤꯅ, ꯍꯧꯖꯤꯛ ꯑꯩꯈꯣꯏ ꯁ꯭ꯇꯦꯠ ꯒꯚꯔꯟꯃꯦꯟꯠꯗꯁꯨ BJP ꯂꯦꯗ ꯒꯚꯔꯟꯃꯦꯟꯠꯅ ꯄꯥꯏꯔꯤꯕꯅꯤꯅ, ꯍꯥꯏꯔꯤꯕ ꯊꯥ 8 ꯁꯨꯔꯛꯄꯁꯤꯗ ꯑꯩꯈꯣꯏꯒꯤ ꯒꯚꯔꯟꯃꯦꯟꯠ ꯁꯥꯏꯠꯇꯒꯤ, ꯋꯦꯗꯔ ꯁ꯭ꯇꯦꯠ ꯑꯣꯏꯒꯦꯔꯥ ꯅꯠꯇ꯭ꯔꯒ ꯁꯦꯟꯇꯔ ꯑꯣꯏꯒꯦꯔꯥ, ꯑꯦꯆꯤꯞꯃꯦꯟꯠꯁꯦ ꯑꯩꯉꯣꯟꯗꯗꯤ, ꯑꯩꯈꯣꯏꯅ ꯎꯕꯗꯗꯤ ꯑꯦꯆꯤꯞꯃꯦꯟꯠ ꯁꯨꯡꯂꯩ ꯂꯩꯇꯕꯒꯨꯝꯅ, ꯄ꯭ꯔꯣꯒ꯭ꯔꯦꯁ ꯏꯂꯩ ꯂꯩꯇꯕꯒꯨꯝꯅ ꯑꯗꯨꯝ ꯑꯣꯏ꯫ ꯍꯧꯖꯤꯛꯁꯨ ꯑꯗꯨꯝ ꯆꯤꯡꯗꯅ ꯆꯨꯔꯥꯆꯥꯟꯄꯨꯔ, ꯀꯥꯡꯄꯣꯛꯄꯤ, ꯇꯦꯡꯅꯧꯄꯥꯜꯗꯅ ꯑꯦꯅꯤ ꯇꯥꯏꯝ ꯃꯤꯇꯤꯡ ꯇꯧꯅꯤꯡꯕ ꯇꯧꯕ ꯑꯗꯨꯝ ꯇꯧꯕ ꯌꯥꯏ꯫ ꯃꯣꯏꯅ ꯋꯥꯠꯑꯦꯚꯔ ꯃꯣꯏꯒꯤ ꯑꯦꯛꯇꯤꯚꯤꯇꯤꯁ ꯇꯧꯒꯗꯕ ꯃꯌꯥꯝꯗꯣ ꯑꯗꯨꯝ ꯇꯧꯋꯦ꯫ ꯇꯝꯄꯥꯛꯇꯅ ꯑꯃꯨꯛꯀ ꯊꯤꯡꯖꯤꯜꯂꯦ꯫ ꯏꯚꯟ ꯄꯤꯁꯀꯤ ꯃꯤꯇꯤꯡ ꯇꯧꯒꯦ ꯍꯥꯏꯕ ꯐꯥꯎꯕꯗ ꯑꯌꯥꯕ ꯂꯧꯗ꯭ꯔꯗꯤ ꯍꯥꯏꯗꯅ ꯑꯃꯨꯛ ꯑꯌꯥꯕ ꯂꯧꯅꯤꯡꯉꯥꯏ ꯍꯣꯠꯅꯔꯁꯨ ꯄꯤꯗꯕꯒꯨꯝꯕ, ꯁꯤꯒꯨꯝꯕꯀꯣ ꯗꯤꯐ꯭ꯔꯦꯟꯁꯦꯁ, ꯑꯗꯨꯒ ꯅꯣꯡꯃꯩ ꯀꯥꯞꯄ, ꯑꯗꯨ ꯇꯧꯕ ꯍꯣꯠꯅꯕ ꯂꯦꯞꯇ꯭ꯔꯤ꯫ ꯁꯨꯃꯥꯏꯅ ꯉꯁꯤ ꯐꯥꯎꯕꯗ ꯊꯥ 8ꯁꯤꯗ ꯑꯩꯗꯤ ꯁꯦꯟꯇꯔ ꯒꯚꯔꯟꯃꯦꯟꯠꯅ, ꯁ꯭ꯇꯦꯠ ꯒꯚꯔꯟꯃꯦꯟꯠꯅ ꯀꯔꯤꯒꯨꯝꯕ ꯑꯦꯆꯤꯞꯃꯦꯟꯠ ꯑꯃ ꯂꯩꯈ꯭ꯔꯦ ꯅꯠꯇ꯭ꯔꯒ ꯁ꯭ꯇꯦꯞ ꯑꯃ ꯂꯧꯈꯠꯂꯦ ꯍꯥꯏꯕꯁꯦ ꯏꯂꯩ ꯂꯩꯇꯦ꯫ ꯉꯥꯡꯕꯗ ꯍꯥꯏꯕꯗꯗꯤ ꯌꯥꯝ ꯃꯌꯥꯝꯗꯤ ꯍꯥꯏ, ꯑꯗꯨ ꯁꯦꯟꯇꯔ ꯄꯦꯔꯥꯃꯤꯂꯤꯇꯔꯤ ꯐꯣꯔꯁꯦꯁ ꯊꯥꯔꯛꯄ ꯅꯠꯇꯅ ꯑꯇꯣꯞꯄ ꯑꯩꯈꯣꯏꯗ ꯀꯔꯤꯃꯠꯇ ꯎꯗꯦ꯫ ꯑꯇꯣꯞꯄ ꯂꯩꯇꯦ꯫ ꯋꯥꯔ ꯑꯣꯟ ꯗ꯭ꯔꯒꯁꯀꯤ ꯃꯔꯤꯗ ꯄꯣꯄꯤ ꯂꯣꯏꯅ ꯍꯤꯗꯥꯛ ꯀꯥꯞꯂꯒ ꯃꯥꯡꯍꯟꯒꯅꯤ, ꯍꯦꯂꯤꯀꯣꯞꯇꯔ ꯁꯤꯖꯤꯟꯅꯔꯒ ꯍꯥꯏꯅ ꯋꯥ ꯋꯥ ꯇꯧꯔꯝꯃꯤ꯫ ꯑꯗꯨꯁꯨ ꯑꯗꯨꯝ ꯇꯨꯃꯤꯟꯅ ꯂꯩꯈ꯭ꯔꯦ꯫ ꯑꯗꯨꯒ ꯑꯊꯨꯕꯗ ꯀꯜꯄ꯭ꯔꯤꯠꯁꯤꯡ, ꯃꯤ ꯐꯥꯕꯒꯤ ꯈꯣꯠꯄꯒꯤ, ꯑꯗꯨꯒꯨꯝꯕ ꯀꯜꯄ꯭ꯔꯤꯠꯇꯣ ꯑꯩꯈꯣꯏ ꯑꯦꯛꯁꯟ ꯂꯧꯒꯅꯤ ꯈꯣꯠꯀꯅꯤ, NIAꯅ ꯉꯁꯤ ꯐꯥꯎꯕꯗ ꯀꯔꯤꯃꯠꯇꯀꯣ ꯃꯗꯨꯒꯤ ꯑꯦꯛꯁꯟ ꯂꯧꯈꯠꯆꯗꯦ꯫ ꯑꯗꯨꯒ ꯉꯁꯥꯏꯒꯤ ꯑꯩꯈꯣꯏ ꯂꯤꯂꯥ ꯗ꯭ꯔꯥꯃꯥ ꯑꯃꯒꯤ ꯃꯑꯣꯡꯗ ꯉꯁꯥꯏ ꯂꯥꯟꯁꯦ ꯀꯝꯃꯨꯅꯤꯇꯤ ꯑꯅꯤꯒꯤ ꯇꯧꯔꯤ꯫ ꯑꯗꯨꯒ ꯉꯁꯥꯏ ꯍꯥꯏꯔꯤꯕ ꯍꯧꯖꯤꯛ ꯊꯥ 8ꯁꯦ ꯑꯩꯈꯣꯏ ꯏꯆꯤꯟ ꯏꯅꯥꯎ ꯀꯨꯀꯤꯁꯤꯡ ꯏꯝꯐꯥꯜꯗ ꯁꯨꯡꯂꯥꯛ ꯂꯥꯛꯇꯔꯦ꯫ ꯑꯣꯐꯤꯁꯔꯁꯤꯡ ꯑꯗꯨꯗꯤ ꯏꯝꯄ꯭ꯂꯣꯌꯤꯁꯤꯡꯗꯣ ꯀꯔꯝꯍꯥꯏꯅ, ꯀꯔꯝꯕ ꯀꯟꯗꯤꯁꯟꯗ ꯊꯝꯂꯤ, MLAꯁꯤꯡ, ꯃꯟꯇ꯭ꯔꯤꯁꯤꯡ ꯀꯔꯝꯍꯥꯏꯅ ꯀꯟꯗꯤꯁꯟꯗ ꯊꯝꯂꯤ ꯍꯥꯏꯔꯤꯕꯁꯦ, ꯃꯁꯤꯒꯤ ꯍꯥꯏꯔꯤ ꯅꯩꯅꯔꯤ ꯃꯌꯥꯝ ꯑꯗꯨꯕꯨ ꯄꯨꯝꯅꯃꯛꯇꯨꯗꯤ ꯇꯣꯛꯊꯣꯛꯂꯒ ꯍꯧꯖꯤꯛ ꯊꯥ 8 ꯐꯥꯎ ꯁꯨꯔ ꯐꯥꯎꯕꯗ ꯑꯩꯈꯣꯏꯒꯤ ꯂꯥꯟ ꯆꯠꯊꯔꯤꯕꯁꯦ ꯀꯔꯤ ꯍꯟꯊꯔꯒꯦ ꯍꯥꯏꯕ? ꯀꯔꯤ ꯁ꯭ꯇꯦꯞ ꯂꯧꯔꯒꯦ? ꯀꯔꯤ ꯑꯦꯆꯤꯞꯃꯦꯟ ꯂꯩꯔꯒꯦ? ꯑꯩꯉꯣꯟꯗꯗꯤ ꯑꯦꯆꯤꯞꯃꯦꯟ ꯂꯩꯇꯦ, ꯑꯦꯆꯤꯞ ꯎꯗꯦ꯫ ꯑꯗꯨꯕꯨ ꯅꯣꯡꯃ ꯅꯣꯡꯃꯒꯤ ꯏꯀꯣꯅꯣꯃꯤ ꯁꯣꯟꯊꯕ ꯑꯁꯤ ꯈꯛꯇ ꯅꯠꯇꯅꯀꯣ, ꯏꯀꯣꯅꯣꯃꯤꯛꯇꯤ ꯁꯣꯟꯊꯩ, ꯗꯤꯁꯇꯔꯕ ꯃꯌꯥꯝꯗꯤ ꯂꯥꯛꯈ꯭ꯔꯦ꯫ ꯑꯗꯨꯒ ꯍꯧꯖꯤꯛ ꯊꯕꯛ ꯑꯦꯅꯤ ꯄꯥꯏꯈꯠꯄ ꯀꯥꯟꯗ ꯑꯩꯈꯣꯏ ꯄꯥꯏꯈꯠꯄ ꯉꯝꯗ꯭ꯔꯦ꯫ ꯗꯨꯀꯥꯟ ꯇꯧꯕ, ꯑꯦꯅꯤ ꯕꯤꯖꯤꯅꯦꯁ ꯇꯧꯕ ꯀꯥꯟꯗ ꯂꯣꯏꯅ ꯁꯣꯟꯊꯔꯛꯈ꯭ꯔꯦ꯫ ꯑꯗꯨꯅ ꯃꯗꯨꯒꯤ ꯄꯨꯝꯅꯃꯛꯇꯨ ꯌꯦꯡꯕ ꯀꯥꯟꯗ ꯉꯁꯥꯏ ꯀꯪꯒ꯭ꯔꯦꯁꯅ ꯃꯗꯨ ꯃꯔꯥꯜ ꯁꯤꯕꯅꯤ ꯍꯥꯏꯅ ꯂꯧꯋꯦ꯫ ꯑꯗꯨꯕꯨ ꯈ꯭ꯋꯥꯏꯗꯒꯤ ꯃꯣꯏꯒꯤ ꯌꯥꯝꯅ ꯆꯥꯎꯕ ꯃꯤꯁꯇꯦꯛꯇꯨꯗꯤ ꯄ꯭ꯔꯥꯏꯝ ꯃꯤꯅꯤꯁꯇꯔꯅ ꯃꯅꯤꯄꯨꯔꯗ ꯀꯔꯤꯃꯠꯇ ꯊꯧ ꯁꯥꯗꯕꯒꯨꯝꯅ ꯂꯩꯈꯤꯕꯁꯦ, ꯃꯁꯤꯅ ꯈ꯭ꯋꯥꯏꯗꯒꯤ ꯑꯆꯧꯕ ꯑꯃ ꯑꯩꯈꯣꯏꯗ ꯎꯏ ꯍꯥꯏꯕꯁꯦ ꯑꯩ ꯁꯨꯃꯥꯏꯅ ꯊꯝꯖꯒꯦ꯫